ꯊꯧꯁꯤꯜꯂꯤ ꯑꯣꯟꯊꯣꯛꯅ ꯃꯍꯥꯔꯥꯖ ꯒꯥꯟꯙꯤ ꯁꯤꯡ ꯑꯃꯁꯨꯡ ꯑꯊꯧꯕ ꯁꯤꯚꯤꯜ ꯃꯤꯁꯤꯡ ꯑꯗꯨꯒ ꯆꯍꯤ ꯇꯔꯨꯛ ꯈꯨꯟꯇꯥꯛꯄ ꯆꯍꯤ ꯇꯔꯦꯠ ꯁꯨꯞꯅ ꯑꯋꯥꯠꯂꯝꯅꯤꯅ ꯃꯅꯤꯄꯨꯔ ꯂꯧꯁꯤꯟꯕ ꯂꯩꯈꯤꯕ ꯃꯇꯝ ꯑꯗꯨꯗ ꯅꯨꯡꯁꯤꯕꯅ ꯌꯥꯝ ꯅꯪꯈꯤ ꯇꯝꯄꯥꯛꯇ ꯂꯩꯕ ꯃꯤ ꯂꯥꯈ ꯇꯔꯨꯛꯃꯨꯛꯀꯤ ꯃꯅꯨꯡꯗ ꯇꯝꯄꯥꯛꯇ ꯂꯩꯍꯧꯕꯁꯤ 50,000 ꯃꯨꯛꯇꯅꯤ 90,000 ꯌꯧꯗꯦ ꯍꯥꯏ ꯉꯁꯤꯃꯛ ꯑꯩꯈꯣꯏꯅ ꯊꯦꯡꯅꯔꯤꯕ ꯐꯤꯕꯝ ꯑꯁꯤꯗꯗꯤ ꯃꯇꯝ ꯑꯗꯨꯗ ꯈꯨꯟ ꯇꯥꯛꯄꯅꯤ ꯉꯁꯤꯗꯤ ꯈꯨꯟ ꯇꯥꯛꯄꯗ ꯍꯦꯟꯗꯣꯛꯇꯅ ꯐꯤꯕꯝ ꯇꯥꯛꯈꯤꯕ ꯌꯥꯕ ꯐꯤꯕꯝꯗ ꯑꯩꯈꯣꯏ ꯃꯌꯥꯝꯅ ꯍꯥꯏꯕꯁꯦ ꯑꯩꯅ ꯌꯥꯝꯅ ꯅꯤꯡꯁꯤꯡꯖꯅꯤꯡꯉꯤ ꯃꯔꯝꯗꯤ ꯉꯁꯤ 1840sꯗꯒꯤ ꯃꯅꯤꯄꯨꯔꯗ ꯕ꯭ꯔꯤꯇꯤꯁꯅ ꯄꯨꯁꯤꯜꯂꯛꯄ ꯍꯧꯈꯤꯕ ꯀꯨꯀꯤꯁꯤꯡ ꯃꯅꯤꯄꯨꯔꯗ ꯈꯨꯟꯗꯥ ꯂꯩꯇꯥꯔꯒ ꯂꯩꯔꯛꯄ ꯀꯨꯀꯤꯁꯤꯡ ꯑꯗꯨꯅ ꯇꯣꯉꯥꯟꯅ ꯑꯣꯏꯈ꯭ꯔꯒ ꯀꯨꯏꯗ꯭ꯔꯤꯕ ꯃꯇꯝꯗ ꯑꯋꯥ ꯂꯩꯄꯥꯛꯇꯒꯤ ꯑꯋꯥ ꯃꯆꯥ ꯀꯨꯀꯤ ꯃꯌꯥꯝ ꯑꯃ ꯍꯟꯖꯤꯜꯂꯛꯇꯨꯅ ꯈꯨꯠꯂꯥꯏ ꯄꯥꯏꯔꯒ ꯃꯅꯤꯄꯨꯔ ꯊꯨꯒꯥꯏꯒꯅꯤ ꯍꯥꯏꯅ ꯆꯠꯊꯔꯛꯄ ꯊꯧꯁꯤꯜ ꯊꯧꯑꯣꯡ ꯊꯧꯔꯥꯡ ꯑꯁꯦ ꯃꯁꯤ ꯑꯆꯧꯕ ꯀꯟꯁꯄꯤꯔꯦꯁꯤ ꯑꯃꯅꯤ ꯍꯥꯏꯕꯁꯦ ꯑꯩꯈꯣꯏ ꯈꯪꯃꯤꯟꯅꯕ ꯆꯪꯉꯤ ꯆꯨꯝꯅꯒꯤ ꯀꯨꯀꯤ ꯀꯣꯛ ꯅꯠꯇꯦ ꯀꯨꯀꯤ ꯈꯨꯠꯂꯥꯏ ꯄꯥꯏꯕꯁꯤꯡ ꯈꯛꯇ ꯅꯠꯇꯦ ꯃꯈꯣꯏ ꯃꯔꯨꯝꯗ ꯑꯆꯧꯕ ꯄꯥꯋꯔ ꯑꯃ ꯂꯩ ꯍꯥꯏꯁꯦ ꯃꯁꯤ ꯑꯩꯈꯣꯏ ꯃꯌꯥꯝꯅꯁꯨ ꯄꯕ꯭ꯂꯤꯛꯅꯁꯨ ꯂꯣꯏꯅ ꯐꯣꯡ ꯐꯣꯡꯅ ꯈꯪꯅꯕ ꯋꯥꯐꯝꯅꯤ ꯀꯨꯀꯤꯁꯤꯡꯗ ꯀꯅꯥꯅ ꯃꯇꯦꯡ ꯄꯥꯡꯉꯤ ꯀꯅꯥꯅ ꯁꯧꯒꯠꯂꯤ ꯀꯅꯥꯅ ꯃꯈꯣꯏꯕꯨ ꯁ꯭ꯄꯣꯟꯁꯔ ꯇꯧꯏ ꯍꯥꯏꯕꯁꯦ ꯑꯩꯈꯣꯏ ꯈꯪꯅꯕ ꯉꯥꯛꯇꯅꯤ ꯑꯗꯨꯅ ꯉꯁꯤꯃꯛ ꯑꯩꯈꯣꯏꯅ ꯃꯥꯌꯣꯛꯅꯔꯤꯕ ꯐꯤꯕꯝꯗꯤ ꯆꯨꯝꯅꯒꯤ ꯀꯨꯀꯤ ꯈꯨꯠꯂꯥꯏ ꯄꯥꯏꯕꯁꯤꯡꯅ ꯃꯅꯤꯄꯨꯔ ꯊꯨꯒꯥꯏꯅꯕꯒꯤꯗꯃꯛꯇ ꯂꯥꯟ ꯇꯥꯁꯤꯜꯂꯛꯄ ꯑꯗꯨꯈꯛ ꯅꯠꯇꯦ ꯑꯩꯈꯣꯏ ꯐꯨꯔꯨꯞ ꯑꯁꯦ ꯃꯁꯤ ꯄꯥꯡꯒꯜ ꯊꯨꯗꯦꯛꯇꯅ ꯑꯃꯨꯛ ꯍꯟꯅ ꯍꯧꯒꯠꯄ ꯉꯝꯗꯕ ꯐꯤꯕꯝ ꯁꯦꯝꯕꯒꯤ ꯑꯗꯨꯒꯨꯝꯕ ꯊꯧꯔꯥꯡ ꯌꯥꯎꯏ ꯍꯥꯏꯕꯁꯦ ꯑꯩꯈꯣꯏ ꯃꯌꯥꯝ ꯋꯥꯈꯜ ꯇꯥꯃꯤꯟꯅꯕ ꯆꯪꯉꯤ ꯃꯗꯨꯗꯤ ꯑꯩꯈꯣꯏ ꯀꯔꯝꯍꯥꯏꯅ ꯊꯦꯡꯅꯅꯤ ꯍꯥꯏꯕꯒꯤ ꯃꯇꯥꯡꯗꯗꯤ ꯉꯁꯤ ꯑꯗꯨꯒꯨꯝꯕ ꯀꯨꯀꯤ ꯈꯨꯠꯂꯥꯏ ꯄꯥꯏꯕꯁꯤꯡ ꯑꯋꯥꯔꯣꯝꯗꯒꯤ ꯍꯩꯖꯤꯜꯂꯛꯄ ꯀꯨꯀꯤ ꯈꯨꯠꯂꯥꯏ ꯄꯥꯏꯕꯁꯤꯡꯅ ꯃꯅꯤꯄꯨꯔ ꯂꯩꯄꯥꯛ ꯊꯨꯒꯥꯏꯅꯕ ꯃꯩꯇꯩ ꯐꯨꯔꯨꯞꯇ ꯂꯥꯟꯗꯥꯔꯛꯄ ꯑꯁꯦ ꯃꯩꯇꯩ ꯐꯨꯔꯨꯞꯅ ꯃꯗꯨ ꯔꯦꯁꯄꯣꯟ ꯇꯧꯕꯗꯤ ꯃꯅꯤꯄꯨꯔ ꯀꯟꯅꯕꯒꯤꯗꯃꯛ ꯃꯅꯤꯄꯨꯔ ꯉꯥꯛꯅꯕꯒꯤꯗꯃꯛ ꯆꯨꯝꯅꯒꯤ ꯃꯩꯇꯩ ꯉꯥꯛꯅꯕ ꯅꯠꯇꯕ ꯃꯅꯤꯄꯨꯔ ꯃꯆꯥ ꯑꯃꯅ ꯃꯅꯤꯄꯨꯔ ꯀꯟꯅꯕ ꯂꯥꯟꯊꯦꯡꯅꯕꯅꯤ ꯍꯥꯏꯕꯁꯦ ꯃꯁꯤ ꯑꯄꯥꯛꯄ ꯃꯤꯠꯌꯦꯡ ꯑꯁꯥꯡꯕ ꯃꯤꯠꯌꯦꯡ ꯑꯁꯤꯒ ꯂꯣꯏꯅꯅ ꯑꯩꯈꯣꯏ ꯂꯣꯏꯅꯃꯛ ꯂꯦꯞꯃꯤꯟꯅꯕ ꯆꯪꯉꯤ ꯃꯅꯤꯄꯨꯔ ꯌꯦꯜꯂꯣ ꯐꯨꯔꯨꯞ ꯂꯣꯏꯅꯃꯛ ꯇꯥꯁꯤꯟ ꯈꯣꯝꯖꯤꯜꯂꯒ ꯃꯗꯨ ꯑꯩꯈꯣꯏ ꯑꯄꯨꯟꯕ ꯄꯥꯡꯒꯜ ꯁꯥꯒꯠꯄ ꯇꯉꯥꯏ ꯐꯗꯦ ꯍꯥꯏꯕꯁꯦ ꯃꯁꯤ ꯃꯌꯥꯝꯅ ꯈꯪꯅꯕ ꯋꯥꯐꯝꯅꯤ ꯑꯗꯨꯅꯗꯤ ꯉꯁꯤꯃꯛ ꯑꯣꯏꯔꯤꯕ ꯐꯤꯕꯝ ꯑꯁꯤꯗꯗꯤ ꯂꯥꯏꯕꯛ ꯊꯤꯕꯗꯤ ꯑꯩꯈꯣꯏ ꯃꯩꯇꯩ ꯐꯨꯔꯨꯞꯀꯤ ꯃꯅꯨꯡꯗ ꯃꯆꯨ ꯂꯩꯕ ꯑꯄꯨꯟꯕ ꯄꯥꯡꯒꯜ ꯁꯥꯒꯠꯄ ꯉꯝꯗꯕ ꯑꯗꯨꯒꯨꯝꯕ ꯐꯤꯕꯝ ꯉꯁꯤ ꯐꯥꯎꯕ ꯂꯩꯔꯤꯕꯁꯦ ꯃꯁꯤ ꯑꯩꯈꯣꯏꯅ ꯃꯥꯌꯣꯛꯅꯔꯤꯕ ꯇꯦꯡꯁꯤꯡꯅꯔꯛꯄ ꯑꯁꯤꯒ ꯌꯦꯡꯅꯕꯗ ꯑꯩꯈꯣꯏꯅ ꯂꯣꯞꯅ ꯁꯣꯟꯊꯅ ꯂꯩ ꯍꯥꯏꯕꯁꯦ ꯑꯩꯈꯣꯏ ꯉꯁꯤ ꯅꯤꯡꯁꯤꯡꯃꯤꯟꯅꯁꯤ ꯀꯔꯤꯒꯨꯝꯕ ꯑꯩꯈꯣꯏꯅ ꯑꯄꯨꯟꯕ ꯄꯥꯡꯒꯜ ꯁꯥꯒꯠꯄ ꯉꯝꯗ꯭ꯔꯕ ꯑꯩꯈꯣꯏ ꯈꯦꯟꯅꯕ ꯃꯌꯥꯝ ꯇꯨꯡꯑꯣꯏꯅꯔꯒ ꯂꯩꯄꯥꯛꯀꯤ ꯐꯨꯔꯨꯞꯀꯤ ꯑꯗꯨꯒꯨꯝꯕ ꯋꯥꯈꯜꯒ ꯂꯣꯏꯅꯅ ꯋꯥꯈꯜ ꯂꯧꯁꯤꯡꯒ ꯂꯣꯏꯅꯅ ꯑꯩꯈꯣꯏꯅ ꯂꯦꯞꯃꯤꯟꯅꯕ ꯉꯝꯗ꯭ꯔꯕ ꯑꯩꯈꯣꯏ ꯏꯇꯤꯍꯥꯁꯇ ꯍꯤꯁꯇ꯭ꯔꯤꯗ ꯑꯇꯩ ꯐꯨꯔꯨꯞ ꯃꯌꯥꯝ ꯂꯨꯞꯈꯤꯕꯒꯨꯝ ꯃꯨꯠꯈꯤꯕꯒꯨꯝ ꯃꯅꯤꯄꯨꯔꯒꯤ ꯂꯩꯃꯥꯏꯗꯒꯤꯁꯨ ꯌꯦꯜꯂꯣ ꯐꯨꯔꯨꯞꯁꯤꯡ ꯃꯨꯠꯈꯤꯕ ꯌꯥꯕꯒꯤ ꯇꯁꯦꯡ ꯐꯤꯕꯝ ꯂꯩ ꯍꯥꯏꯕꯁꯦ ꯑꯩꯈꯣꯏ ꯉꯁꯤ ꯃꯌꯥꯝ ꯈꯪꯃꯤꯟꯅꯁꯤ